ꯑꯍꯥꯟꯕꯃꯛꯇꯗ ꯆꯦꯅꯦꯜ ꯑꯁꯤꯒꯤ ꯚ꯭ꯌꯨꯌꯔꯁ ꯑꯃꯗꯤ ꯁꯕꯁꯀ꯭ꯔꯥꯏꯕꯔꯁꯤꯡꯕꯨ ꯃꯅꯤꯄꯨꯔ ꯁ꯭ꯇꯣꯔꯤ ꯚꯥꯏꯕꯁꯀꯤ ꯃꯥꯏꯀꯩꯗꯒꯤ ꯏꯀꯣꯛꯅꯣꯅ ꯈꯨꯔꯨꯝꯖꯔꯤ꯫ ꯑꯩꯈꯣꯏꯒꯤ ꯆꯦꯅꯦꯜ ꯑꯁꯤꯗ ꯁꯟꯗꯣꯛꯆꯈꯤꯕ ꯌꯣꯡꯅꯨꯕꯤꯒꯤ ꯅꯨꯄꯥ ꯎꯃꯪꯗꯨꯒꯤ ꯁꯦꯅꯥꯄꯇꯤ ꯍꯥꯏꯔꯤꯕ ꯃꯊꯪ ꯃꯅꯥꯎ ꯅꯥꯏꯕ ꯋꯥꯔꯤ ꯑꯗꯨ ꯂꯣꯏꯈ꯭ꯔꯕ ꯇꯨꯡꯗ ꯉꯁꯤꯁꯨ ꯋꯥꯔꯤ ꯑꯗꯨꯕꯨ ꯏꯕꯤꯈꯤꯕ ꯑꯏꯕ ꯑꯗꯨꯃꯛꯀꯤ ꯈꯨꯠꯌꯦꯛꯇꯒꯤ ꯑꯅꯧꯕ ꯋꯥꯔꯤ ꯑꯃ ꯄꯨꯗꯨꯅ ꯂꯥꯛꯆꯔꯤ꯫ ꯄꯥꯕꯨꯡ ꯕꯤ.ꯀꯦ. ꯄꯥꯟꯖꯤꯃꯌꯨꯝꯒꯤ ꯈꯨꯠꯌꯦꯛꯇ ꯃꯥꯏ ꯄꯥꯛꯅ ꯐꯣꯡꯈ꯭ꯔꯕ ꯂꯥꯏꯔꯤꯛꯁꯤꯡꯂꯛꯇꯒꯤ ꯑꯩꯈꯣꯏꯅ ꯂꯧꯈꯠꯆꯔꯒ ꯑꯄꯪꯒꯤ ꯃꯤꯡꯁꯦꯜ ꯍꯥꯏꯔꯤꯕ ꯋꯥꯔꯤ ꯑꯁꯤꯕꯨ ꯉꯁꯤꯗꯒꯤ ꯍꯧꯗꯨꯅ ꯃꯤꯌꯥꯝꯗ ꯏꯄꯤꯁꯣꯗ ꯅꯥꯏꯅ ꯁꯟꯗꯣꯛꯆꯔꯒꯅꯤ꯫ ꯂꯧꯕꯤꯔꯁꯤ ꯑꯄꯪꯒꯤ ꯃꯤꯡꯁꯦꯜ꯫ ꯅꯤꯡꯊꯧꯅ ꯃꯅꯥꯏ ꯃꯌꯥꯝ ꯑꯗꯨꯕꯨ ꯈꯔ ꯂꯥꯞꯅ ꯃꯤꯀꯨꯞ ꯅꯥꯍꯨꯝꯁꯤꯡꯅ ꯂꯩꯅꯕ ꯍꯥꯏꯔꯛꯏ꯫ ꯃꯅꯥꯏ ꯃꯌꯥꯝ ꯄꯨꯡꯀꯣꯏ ꯀꯣꯏꯅ ꯍꯟꯗꯣꯛꯈ꯭ꯔꯦ꯫ ꯅꯤꯡꯊꯧ ꯑꯗꯨ ꯑꯄꯪꯒꯤ ꯁꯪ ꯃꯅꯨꯡꯗ ꯆꯪꯂꯒ ꯐꯝꯊꯔꯝꯃꯤ꯫ ꯍꯧꯖꯤꯛ ꯎꯃꯪꯒꯤ ꯁꯥ ꯃꯈꯩ ꯃꯊꯤ ꯐꯣꯡꯂꯦ꯫ ꯈꯨꯟ ꯈꯨꯗꯤꯡ ꯁꯥ ꯂꯩꯇꯕ ꯑꯃꯠꯇ ꯌꯥꯎꯗ꯭ꯔꯦ꯫ ꯃꯤ ꯑꯃꯠꯇ ꯃꯄꯥꯟ ꯊꯣꯛꯄ ꯉꯝꯅꯗ꯭ꯔꯦꯅꯦ꯫ ꯍꯥꯟꯅꯁꯨ ꯊꯋꯥꯏ ꯃꯥꯡꯕ ꯌꯥꯎꯈ꯭ꯔꯕꯅꯤ꯫ ꯁꯥ ꯁꯟ ꯃꯈꯩ ꯇꯛꯅ ꯁꯥꯁꯤꯡꯅ ꯆꯥꯊꯣꯛꯈ꯭ꯔꯦ꯫ ꯃꯗꯨꯗꯤ ꯁꯥꯁꯤꯡꯅ ꯇꯧꯖꯕꯅꯤ, ꯑꯩꯅꯗꯤ ꯅꯠꯇꯦ꯫ ꯅꯪꯅ ꯇꯧꯕꯗꯤ ꯅꯠꯇꯦ, ꯑꯗꯨꯕꯨ ꯅꯪꯗꯤ ꯁꯥ ꯃꯌꯥꯝꯅ ꯀꯔꯤꯃꯇ ꯁꯣꯛꯄ ꯇꯧꯗꯦ꯫ ꯁꯥ ꯃꯌꯥꯝꯁꯦ ꯎꯃꯪꯗ ꯂꯩꯍꯟꯒꯦ, ꯇꯝꯗ ꯀꯨꯝꯍꯟꯒꯦ ꯅꯪꯅ ꯉꯝꯃꯤ꯫ ꯑꯗꯨꯕꯨ ꯑꯩꯅ ꯀꯔꯤꯁꯨ ꯇꯧꯕꯗꯤ ꯉꯝꯗꯦ, ꯀꯔꯤꯁꯨ ꯇꯧꯔꯨꯗꯦ꯫ ꯑꯩ ꯏꯁꯥꯅꯁꯨ ꯉꯛꯆꯔꯤꯕꯅꯤ꯫ ꯁꯥꯁꯤꯡ ꯑꯁꯤꯅ ꯀꯔꯤꯒꯤ ꯑꯩꯉꯣꯟꯗ ꯀꯔꯤꯃꯠꯇ ꯇꯧꯗ꯭ꯔꯤꯕꯅꯣ ꯍꯥꯏꯗꯨꯅ꯫ ꯅꯪꯗꯤ ꯁꯥ ꯃꯌꯥꯝ ꯑꯁꯤꯅ ꯀꯔꯤꯁꯨ ꯇꯧꯕ ꯉꯝꯗꯅꯕ ꯃꯤꯡꯁꯦꯜ ꯑꯃ ꯅꯅꯥꯛꯇ ꯂꯦꯡꯗꯅ ꯂꯩꯔꯤ꯫ ꯂꯩꯕꯥꯛꯀꯤ ꯅꯤꯡꯊꯧ ꯑꯃꯒꯤ ꯃꯤꯡꯁꯦꯜꯗꯤ ꯁꯣꯏꯗꯅ ꯂꯩꯔꯝꯒꯅꯤ꯫ ꯅꯪꯒꯤ ꯃꯤꯡꯁꯦꯜꯗꯤ ꯇꯣꯉꯥꯟꯕ ꯃꯒꯨꯜ ꯆꯦꯟꯕ ꯃꯤꯡꯁꯦꯜ꯫ ꯅꯪꯒꯤ ꯃꯤꯡꯁꯦꯜ ꯑꯗꯣ ꯅꯤꯡꯊꯧ ꯑꯩꯒꯤ ꯀꯣꯅꯨꯡꯗ ꯊꯝꯂꯕꯗꯤ ꯁꯥ ꯃꯌꯥꯝ ꯑꯁꯦ ꯃꯊꯤ ꯐꯣꯡꯂꯔꯣꯏ꯫ ꯂꯩꯕꯥꯛ ꯃꯔꯥ ꯇꯞꯅ ꯁꯥꯟꯇꯤ ꯑꯣꯏꯅ ꯍꯤꯡꯕ ꯉꯝꯂꯒꯅꯤ꯫ ꯑꯗꯨꯅ ꯅꯪꯒꯤ ꯃꯤꯡꯁꯦꯜꯒꯤ ꯃꯃꯜ ꯑꯁꯦ ꯃꯇꯤꯛ ꯆꯥꯅ ꯄꯤꯌꯨ ꯍꯥꯏꯕꯗꯣ ꯄꯤꯔꯒꯦ꯫ ꯃꯁꯤꯃꯗꯤ ꯅꯪꯅ ꯌꯥꯗꯕ ꯇꯧꯒꯅꯨ꯫ ꯑꯩꯅ ꯅꯤꯡꯊꯧꯗꯒꯤ ꯀꯔꯤꯒꯨꯝꯕ ꯑꯃꯠꯇ ꯄꯥꯝꯗꯦ꯫ ꯑꯩꯒꯤ ꯃꯤꯡꯁꯦꯜꯁꯨ ꯄꯤꯊꯣꯛꯄ ꯑꯩꯅ ꯄꯥꯝꯗꯦ꯫ ꯐꯔꯦ, ꯅꯪ ꯂꯩꯕꯥꯛ ꯇꯪꯈꯥꯏ ꯄꯤꯌꯨ ꯍꯥꯏꯔꯕꯁꯨ ꯄꯤꯔꯒꯦ꯫ ꯁꯅꯥ ꯂꯨꯄꯥ ꯍꯤꯔꯥ ꯃꯅꯤꯃꯨꯛꯇ ꯅꯪꯅ ꯄꯥꯝꯕ ꯑꯗꯨꯗ ꯍꯥꯏꯌꯨ꯫ ꯂꯩꯕꯥꯛꯀꯤ ꯃꯄꯨ ꯑꯣꯏꯔꯒ ꯑꯁꯤꯒꯨꯝꯕ ꯑꯁꯤ ꯑꯅꯥ ꯁꯥ ꯀꯩꯅ ꯁꯣꯛꯍꯟꯕ ꯑꯁꯦ ꯅꯤꯡꯊꯧ ꯑꯩꯉꯣꯟꯗ ꯌꯥꯝꯅ ꯁꯣꯛꯈ꯭ꯔꯕꯅꯤ꯫ ꯅꯪꯅ ꯑꯄꯥꯝꯕ ꯑꯃꯇꯪꯗꯤ ꯍꯥꯏꯌꯨ꯫ ꯑꯩ ꯅꯤꯡꯊꯧꯗꯒꯤ ꯃꯤꯡꯁꯦꯜ ꯑꯁꯤꯒꯤ ꯃꯃꯜ ꯀꯔꯤꯃꯠꯇ ꯍꯥꯏꯔꯣꯏ꯫ ꯑꯩꯅ ꯋꯥꯐꯝ ꯑꯅꯤꯈꯛ ꯍꯪꯒꯠꯆꯕ ꯑꯁꯦ ꯃꯁꯤꯃꯇꯪ ꯌꯥꯕꯤꯔꯕꯗꯤ ꯑꯩꯒꯤ ꯃꯤꯡꯁꯦꯜ ꯑꯁꯦ ꯅꯤꯡꯊꯧꯗ ꯁꯣꯏꯗꯅ ꯄꯤꯔꯒꯦ꯫ ꯋꯥꯐꯝ ꯑꯅꯤꯗ ꯅꯠꯇꯦ, ꯅꯪꯅ ꯑꯄꯥꯝꯕ ꯑꯗꯣ 10 ꯊꯣꯛꯅ ꯍꯥꯏꯌꯨ꯫ ꯃꯗꯨꯒꯤ ꯃꯊꯛꯇ ꯅꯤꯡꯊꯧ ꯑꯩꯅ ꯄꯤꯅꯤꯡꯕ ꯈꯔꯁꯨ ꯄꯤꯒꯅꯤ꯫ ꯂꯩꯕꯥꯛ ꯑꯁꯤꯒꯤ ꯂꯩꯔꯤꯕ ꯇꯝꯄꯥꯛꯀꯤ ꯁꯔꯨꯛ ꯅꯠꯇꯕ ꯎꯃꯪ ꯋꯥꯃꯪ ꯑꯃꯁꯨꯡ ꯆꯤꯡꯒꯤ ꯁꯔꯨꯛ ꯑꯁꯦ ꯑꯩꯒꯤ ꯑꯣꯏꯅ ꯄꯤꯕꯤꯔꯣ꯫ ꯎꯃꯪ ꯋꯥꯃꯪ ꯆꯤꯡꯒꯤ ꯂꯝ ꯑꯁꯤꯅ ꯀꯔꯤ ꯀꯥꯟꯅꯅꯤ? ꯇꯝꯄꯥꯛꯀꯤ ꯂꯝꯗꯤ ꯍꯥꯏꯗꯅ ꯃꯤ ꯄꯣꯡ ꯆꯪꯅꯤꯡꯗꯕ ꯃꯐꯝ ꯉꯥꯛꯇꯅꯤꯅꯦ꯫ ꯑꯩꯅ ꯄꯥꯝꯂꯤꯕ ꯑꯁꯦ ꯃꯁꯤ ꯈꯛꯇꯅꯤ꯫ ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯒꯤ ꯑꯃꯗꯤ ꯅꯤꯡꯊꯧ ꯀꯣꯅꯨꯡ ꯃꯅꯨꯡꯗ ꯂꯩꯔꯤꯕ ꯃꯤꯡꯁꯦꯜ ꯈꯨꯗꯤꯡꯃꯛ ꯑꯃꯠꯇ ꯆꯤꯊꯗꯅ ꯄꯥꯠ ꯑꯁꯤꯒꯤ ꯃꯄꯥꯟꯗ ꯅꯣꯡꯃꯇꯗ ꯄꯩꯁꯤꯟꯕꯤꯌꯨ, ꯃꯁꯤꯅ ꯂꯣꯏꯔꯦ꯫ ꯅꯨꯃꯤꯠ ꯑꯗꯨꯗ ꯑꯩꯒꯤ ꯃꯤꯡꯁꯦꯜ ꯑꯁꯦ ꯅꯤꯡꯊꯧꯅ ꯑꯗꯨꯝ ꯄꯨꯕꯤꯈ꯭ꯔꯣ꯫ ꯑꯄꯪ, ꯅꯪꯅ ꯍꯥꯏꯕꯗꯨ ꯌꯥꯔꯦ꯫ ꯅꯪꯅ ꯄꯥꯝꯂꯤꯕ ꯎꯃꯪ ꯋꯥꯃꯪ ꯑꯗꯣ ꯅꯪꯉꯣꯟꯗ ꯂꯣꯏꯅ ꯄꯤꯔꯕꯅꯤ꯫ ꯑꯗꯨꯒ ꯂꯩꯕꯥꯛ ꯑꯁꯤꯗ ꯂꯩꯔꯤꯕ ꯌꯨꯝꯊꯣꯡ ꯈꯨꯗꯤꯡꯒꯤ ꯃꯤꯡꯁꯦꯜ ꯄꯨꯝꯅꯃꯛ ꯍꯌꯦꯡꯒꯤ ꯅꯨꯃꯤꯠꯇ ꯄꯥꯠ ꯑꯁꯤꯒꯤ ꯃꯄꯥꯟꯗ ꯄꯩꯗꯨꯅ ꯊꯝꯃꯜꯂꯒꯅꯤ꯫ ꯑꯗꯨꯕꯨ ꯀꯔꯤꯒꯨꯝꯕ ꯃꯤꯡꯁꯦꯜ ꯑꯃꯇꯪ ꯍꯦꯛ ꯆꯤꯊ ꯅꯥꯟꯊꯕ ꯌꯥꯎꯔꯕꯗꯤ, ꯍꯥꯏꯕꯗꯤ ꯀꯅꯥꯒꯨꯝꯕꯅ ꯂꯣꯠꯁꯤꯟꯗꯨꯅ ꯊꯝꯍꯧꯕ ꯌꯥꯎꯔꯕꯗꯤ ꯑꯩꯒꯤ ꯃꯤꯡꯁꯦꯜ ꯑꯗꯣ ꯃꯊꯟꯇ
ꯄꯥꯠꯄꯥꯟ ꯑꯗꯨꯗ ꯄꯥꯏꯔꯛꯀꯅꯤ ꯅꯤꯡꯊꯧ ꯃꯁꯤꯃꯗꯤ ꯀꯥꯎꯕꯤꯒꯅꯨꯀꯣ ꯑꯄꯪ ꯊꯕꯛ ꯑꯗꯨ ꯁꯣꯏꯗꯅ ꯄꯥꯡꯊꯣꯛꯂꯒꯅꯤ ꯉꯁꯤꯗꯒꯤ ꯅꯪꯅ ꯄꯥꯝꯖꯕ ꯎꯃꯪ ꯋꯥꯃꯪ ꯆꯤꯡ ꯂꯩꯕ ꯃꯐꯝ ꯅꯪꯒꯤ ꯑꯣꯏꯔꯕꯅꯤ ꯑꯗꯨꯒ ꯌꯨꯝꯊꯣꯡ ꯈꯨꯗꯤꯡꯃꯛꯀꯤ ꯃꯤꯡꯁꯦꯜ ꯍꯌꯦꯡ ꯅꯨꯃꯤꯠ ꯆꯨꯞꯄ ꯄꯥꯏꯍꯜꯂꯒꯅꯤ ꯑꯗꯨꯒ ꯀꯔꯤꯒꯨꯝꯕ ꯌꯨꯝꯊꯣꯡ ꯈꯨꯗꯤꯡꯅ ꯃꯥꯒꯤ ꯃꯤꯡꯁꯦꯜ ꯄꯨꯔꯛꯄ ꯁꯣꯏꯔꯕꯗꯤ ꯃꯤꯡꯁꯦꯜꯁꯤꯡ ꯑꯗꯣ ꯂꯣꯏꯅ ꯄꯥꯠꯄꯥꯟ ꯃꯅꯨꯡ ꯑꯗꯨꯗ ꯂꯣꯏꯅ ꯊꯥꯗꯈꯤꯒꯅꯤ ꯑꯩꯅ ꯑꯀꯟꯕ ꯌꯥꯊꯪ ꯇꯧꯒꯅꯤ ꯁꯣꯏꯕ ꯂꯩꯔꯣꯏꯀꯣ ꯀꯩꯅ ꯋꯥꯔꯤ ꯁꯥꯈ꯭ꯔꯦꯗ ꯀꯔꯤ ꯍꯥꯏꯅꯔꯤꯕꯅꯣ ꯑꯄꯪꯅ ꯃꯤꯡꯁꯦꯜ ꯄꯤꯔꯛꯀꯗꯕ ꯃꯥꯟꯗꯦꯕꯨ ꯃꯁꯤꯒꯤ ꯑꯄꯪꯁꯦ ꯈꯨꯄꯪ ꯑꯃꯅꯤꯗ ꯑꯗꯨꯒ ꯉꯁꯥꯏ ꯅꯤꯡꯊꯧꯅ ꯃꯈꯣꯟ ꯊꯣꯛꯅ ꯅꯣꯛꯈꯤꯕꯗꯨꯅ ꯀꯔꯤꯒꯤ ꯋꯥꯔꯤ ꯁꯥꯟꯅꯕ ꯂꯣꯏꯔꯗꯨꯅ ꯑꯄꯪꯒ ꯅꯤꯡꯊꯧꯒ ꯁꯪ ꯃꯆꯥꯗꯨꯗꯒꯤ ꯃꯄꯥꯟꯗ ꯊꯣꯔꯛꯂꯦ ꯑꯄꯪꯗꯤ ꯂꯦꯞꯇꯨꯅ ꯂꯩꯍꯧꯔꯦ ꯅꯤꯡꯊꯧ ꯑꯗꯣ ꯃꯥꯏꯊꯣꯡ ꯃꯀꯥ ꯂꯥꯝꯅ ꯃꯅꯥꯏꯁꯤꯡꯒꯤ ꯃꯅꯥꯛꯇ ꯂꯥꯛꯂꯝꯃꯤ ꯅꯤꯡꯊꯧꯒꯤ ꯃꯃꯣꯟꯅꯕ ꯃꯥꯏꯊꯣꯡ ꯑꯗꯨꯕꯨ ꯎꯕꯗ ꯃꯅꯥꯏ ꯃꯌꯥꯝꯁꯨ ꯃꯊꯣꯡ ꯃꯔꯝ ꯈꯪꯗꯅ ꯅꯣꯛꯐꯦꯠ ꯇꯧꯅꯤ ꯅꯤꯡꯊꯧꯅ ꯆꯠꯂꯁꯤ ꯌꯥꯔꯦ ꯍꯥꯏꯗꯨꯅ ꯃꯌꯥꯝ ꯑꯗꯣ ꯃꯔꯤ ꯀꯣꯅꯨꯡꯂꯣꯝꯗ ꯂꯥꯛꯂꯦ ꯂꯝꯕꯤꯗ ꯑꯄꯪꯅ ꯀꯔꯤ ꯍꯥꯏꯔꯛꯄ ꯃꯤꯡꯁꯦꯜ ꯄꯤꯒꯅꯤ ꯄꯤꯔꯣꯏ ꯍꯥꯏꯕ ꯈꯪꯅꯤꯡꯕꯅ ꯂꯣꯏꯔꯦ ꯑꯗꯨꯕꯨ ꯄꯥꯛ ꯍꯦꯛ ꯈꯪꯕ ꯉꯝꯂꯗꯦ ꯈꯪꯅꯤꯡꯕꯅ ꯂꯥꯡꯇꯛꯅꯔꯕ ꯃꯅꯥꯏ ꯃꯌꯥꯝ ꯑꯗꯣ ꯈꯟꯅ ꯀꯣꯅꯨꯡ ꯌꯧꯔꯦ ꯀꯣꯅꯨꯡ ꯍꯦꯛ ꯌꯧꯕꯒ ꯅꯤꯡꯊꯧ ꯃꯅꯥꯏ ꯐꯝꯅꯥꯏꯕ ꯃꯊꯪ ꯈꯟꯕ ꯀꯧꯁꯤꯟꯗꯨꯅ ꯋꯥꯔꯝ ꯄꯨꯝꯕ ꯂꯤꯔꯦ ꯐꯝꯅꯥꯏꯕꯁꯥ ꯑꯄꯪꯒꯤ ꯃꯤꯡꯁꯦꯜ ꯐꯪꯒꯅꯤ ꯑꯗꯨ ꯍꯧꯖꯤꯛꯃꯛ ꯄꯥꯎꯖꯦꯜ ꯆꯠꯍꯜꯂꯨ ꯂꯩꯕꯥꯛ ꯑꯁꯤꯗ ꯂꯩꯔꯤꯕ ꯄ꯭ꯔꯖꯥꯁꯤꯡꯅ ꯃꯥꯒꯤ ꯃꯌꯨꯝꯗꯒꯤ ꯃꯤꯡꯁꯦꯜꯁꯤꯡ ꯑꯗꯣ ꯑꯄꯪꯅ ꯂꯩꯔꯤꯕ ꯄꯥꯠꯄꯥꯟ ꯑꯗꯨꯗ ꯄꯤꯔꯨꯒꯗꯕꯅꯤ ꯃꯁꯦ ꯁꯣꯏꯕ ꯌꯥꯗ꯭ꯔꯕ ꯄꯥꯎꯖꯦꯜꯅꯤꯀꯣ ꯉꯁꯤꯗꯤ ꯅꯤꯡꯊꯧ ꯑꯩ ꯅꯣꯛꯅꯤꯡꯕꯅ ꯂꯣꯏꯔꯦ 마기 와칼세 아빵마기 와칼 사나르파 히라 마니 묵다 까리마타 하이락다나 라이박 시다 레이리바 밍셀 마카이 피요 시다보 마부 빵니 하이바 따바니니 마사나 아빵세 빵수 빵바잔 바레 혹지 사나르파 히라 마니 묵다 까리 슈팅데 아두가 우멍와멍 ꯆꯤꯡ ꯇꯥꯏꯕꯪꯄꯥꯟ ꯀꯅꯥꯅꯁꯨ ꯆꯪꯅꯤꯡꯗ꯭ꯔꯕ ꯁꯥ ꯀꯩꯒꯤ ꯃꯀꯣꯜ ꯑꯣꯏꯔꯕ ꯃꯐꯝꯁꯤꯡ ꯑꯁꯤꯅ ꯃꯥꯒꯤ ꯃꯃꯤꯡꯗ ꯄꯥꯟꯕꯤꯕ ꯇꯥꯔꯦ ꯉꯥꯎꯗ꯭ꯔꯤꯕ꯭ꯔꯥꯗꯣ ꯍꯥ ꯄꯪꯂꯤꯕ꯭ꯔꯥ ꯃꯁꯤꯗꯕꯨ ꯅꯣꯛꯅꯤꯡꯕ ꯇꯥꯕꯅꯤꯅꯦ ꯑꯩꯗꯤ ꯉꯁꯥꯏ ꯃꯥꯅ ꯍꯥꯏꯔꯛꯄ ꯑꯗꯨꯗ ꯈꯪꯅꯣꯛ ꯅꯣꯛꯅꯤꯡꯗꯨꯅ ꯃꯈꯣꯟ ꯊꯣꯛꯅ ꯅꯣꯛꯈ꯭ꯔꯕꯅꯤ ꯃꯥꯅ ꯍꯦꯛ ꯄꯥꯝꯕ ꯃꯈꯩ ꯄꯤꯔꯒꯦ ꯍꯥꯏꯕ ꯐꯥꯎꯕ ꯀꯔꯤꯃꯠꯇ ꯄꯥꯝꯗꯦ ꯍꯥꯏꯔꯤꯕꯅꯤꯅꯦ ꯄꯪꯈ꯭ꯔꯦꯗ ꯑꯁꯨꯛ ꯃꯃꯜ ꯌꯥꯝꯈ꯭ꯔꯕ ꯃꯒꯨꯟ ꯂꯩꯕ ꯃꯤꯡꯁꯦꯜ ꯑꯗꯨꯕꯨ ꯃꯃꯜ ꯍꯦꯛ ꯌꯥꯎꯍꯟꯗꯦꯗ ꯐꯔꯦ ꯃꯗꯨꯅ ꯃꯥꯒꯤ ꯑꯄꯥꯝꯕꯅꯤ ꯍꯌꯦꯡꯒꯤ ꯅꯨꯃꯤꯠꯇ ꯁꯣꯏꯕ ꯌꯥꯗꯕ ꯋꯥꯐꯝꯅꯤꯀꯣ ꯅꯤꯡꯊꯧꯒꯤ ꯑꯉꯝ ꯃꯊꯧꯁꯨ ꯋꯥꯗꯨꯕꯨ ꯇꯥꯕꯗ ꯉꯛꯏ ꯃꯅꯥꯏ ꯈꯔꯅ ꯄꯥꯎꯖꯦꯜ ꯄꯤꯈ꯭ꯔꯦ ꯂꯩꯕꯥꯛ ꯄ꯭ꯔꯖꯥꯁꯤꯡ ꯑꯗꯨ ꯄꯥꯎꯖꯦꯜ ꯑꯗꯨꯕꯨ ꯇꯥꯕꯗ ꯉꯛꯄꯅ ꯂꯣꯏꯅꯈ꯭ꯔꯦ ꯀꯔꯤꯒꯤꯅꯣ ꯃꯤꯡꯁꯦꯜ ꯃꯈꯩ ꯄꯥꯠꯄꯥꯟꯗ ꯄꯩꯌꯨ ꯍꯥꯏꯔꯤꯕ ꯑꯁꯤꯕꯨ ꯅꯤꯡꯊꯧ ꯑꯁꯤꯕꯨ ꯄꯥꯠꯄꯥꯟꯗ ꯂꯥꯏ ꯑꯣꯛꯅꯔ ꯃꯥꯜꯂꯦꯅꯦ ꯅꯤꯡꯊꯧꯒꯤ ꯄꯥꯎꯊꯥꯡ ꯇꯥꯕꯗ ꯄ꯭ꯔꯖꯥ ꯃꯌꯥꯝꯅ ꯑꯃꯅ ꯑꯃꯗ ꯍꯥꯏꯅꯩ ꯉꯥꯡꯅꯩ ꯃꯤꯡꯁꯦꯜꯁꯤꯕꯨ ꯌꯨꯝꯊꯣꯡ ꯑꯃꯃꯝꯅ ꯑꯅꯤ ꯂꯩꯕ ꯌꯥꯎꯅꯔꯤ ꯑꯍꯨꯝ ꯂꯩꯕ ꯌꯥꯎꯅꯔꯤ ꯂꯣꯏꯅ ꯄꯤꯒꯗꯕ ꯖꯥꯠꯂ ꯉꯥꯡꯕꯒꯤ ꯋꯥꯇꯅꯤ ꯃꯃꯨꯠ ꯇꯥꯅ ꯐꯪꯕ ꯅꯠꯇꯦ ꯃꯊꯪꯒꯤ ꯅꯨꯃꯤꯠꯇ ꯂꯩꯕꯥꯛ ꯑꯗꯨꯒꯤ ꯄ꯭ꯔꯖꯥꯁꯤꯡ ꯌꯨꯝꯊꯣꯡ ꯄꯨꯝꯅꯃꯛ ꯃꯤꯡꯁꯦꯜ ꯄꯨꯗꯨꯅ ꯎꯃꯪ ꯑꯗꯨꯕꯨ ꯈꯪꯕ ꯃꯤꯒ ꯆꯠꯍꯧꯅꯕ ꯍꯣꯠꯅꯔꯤ ꯃꯍꯩ ꯍꯪꯅꯔꯤ ꯄꯥꯠꯄꯥꯟ ꯑꯗꯨꯕꯨ ꯎꯃꯪ ꯑꯗꯨꯒꯤ ꯃꯌꯥꯏꯗ ꯂꯩꯕ꯭ꯔꯥ ꯑꯄꯪ ꯍꯥꯏꯕꯗꯨꯕꯨ ꯂꯩꯍꯧꯕ꯭ꯔꯥ ꯃꯤꯡꯁꯦꯜ ꯀꯌꯥꯝ ꯌꯥꯝꯍꯧꯔꯦ ꯍꯜꯂꯛꯄꯒ ꯆꯠꯈꯤꯕꯒ ꯃꯤꯁꯤꯡꯅ ꯂꯝꯕꯤ ꯂꯩꯔꯛ ꯂꯝꯍꯥꯡ ꯄꯨꯝꯅꯤꯟ ꯅꯤꯜꯂꯤ
ꯅꯨꯃꯤꯠ ꯄꯨꯝꯇꯥ ꯇꯥꯔ ꯐꯥꯎꯕ ꯃꯤꯡꯁꯦꯜ ꯊꯤꯟꯕ ꯂꯦꯞꯇꯦ ꯅꯤꯡꯊꯧꯅ ꯃꯅꯥꯏ ꯃꯌꯥꯝ ꯊꯥꯗꯣꯛꯇꯨꯅ ꯀꯅꯥ ꯀꯅꯥ ꯃꯤꯡꯁꯦꯜ ꯊꯤꯟꯗꯕ ꯌꯥꯎꯔꯤ ꯍꯥꯏꯅ ꯁꯒꯣꯜ ꯇꯣꯡꯂꯒ ꯍꯪꯍꯜꯂꯦ ꯇꯧꯔꯤꯕ ꯃꯌꯥꯝ ꯑꯁꯤ ꯑꯄꯪꯅ ꯎꯖꯥꯎ ꯑꯃꯒꯤ ꯃꯊꯛꯇ ꯀꯥꯗꯨꯅ ꯀꯅꯥ ꯑꯃꯠꯇ ꯎꯍꯟꯗꯅ ꯌꯦꯡꯗꯨꯅ ꯂꯩ ꯃꯤꯡꯁꯦꯜ ꯃꯌꯥꯝ ꯑꯗꯨ ꯆꯤꯡꯗꯨꯝ ꯑꯃ ꯂꯩꯕꯒꯨꯝ ꯑꯉꯛꯄ ꯑꯃ ꯑꯣꯏꯈ꯭ꯔꯦ ꯌꯥꯝꯅ ꯄꯤꯛꯄ ꯈꯔ ꯆꯥꯎꯕ ꯃꯈꯜ ꯃꯈꯜꯅꯤ ꯅꯤꯡꯊꯧꯒꯤ ꯃꯤꯡꯁꯦꯜ ꯑꯗꯨꯗꯤ ꯃꯤ ꯑꯃꯒꯤ ꯃꯔꯦꯞꯅꯤ ꯋꯥꯡꯂꯤꯕ ꯄꯥꯛꯄꯁꯨ ꯂꯝ ꯑꯃꯔꯣꯝꯗꯤ ꯄꯥꯛꯂꯝꯒꯅꯤ ꯑꯄꯪꯅ ꯃꯤꯡꯁꯦꯜ ꯑꯗꯨꯕꯨ ꯎꯕꯗ ꯈꯜꯂꯦ ꯅꯤꯡꯊꯧꯒꯤ ꯃꯤꯡꯁꯦꯜ ꯑꯁꯤꯗꯤ ꯆꯥꯎꯏꯍꯦ ꯃꯁꯤ ꯑꯩ ꯌꯥꯝꯅ ꯀꯥꯟꯅꯕ ꯊꯕꯛ ꯑꯃ ꯑꯣꯏꯔꯅꯤꯗ ꯃꯁꯦ ꯌꯨꯡꯗꯨꯅ ꯊꯝꯂꯒ ꯍꯨꯔꯥꯟꯕ ꯃꯤꯍꯥꯠꯄꯨ ꯂꯥꯛꯄꯗ ꯌꯦꯡꯕ ꯌꯥꯔꯅꯤ ꯃꯤꯡꯁꯦꯜ ꯄꯨꯕ ꯂꯦꯞꯈ꯭ꯔꯦ ꯃꯈꯣꯏꯒꯤ ꯑꯁꯤꯕꯨ ꯂꯣꯏꯔ ꯃꯥꯜꯂꯦꯅꯦ ꯑꯗꯨ ꯑꯣꯏꯔꯕꯗꯤ ꯑꯩꯁꯨ ꯎ ꯑꯁꯤꯗꯒꯤ ꯀꯨꯝꯊꯅꯕ ꯇꯧꯔꯒꯦ ꯃꯤꯡꯁꯦꯜ ꯃꯌꯥꯝ ꯑꯗꯨꯒꯤ ꯑꯔꯪꯕ ꯃꯉꯥꯜ ꯑꯗꯨꯅ ꯎꯃꯪ ꯑꯗꯨ ꯄꯨꯡꯉꯥꯟ ꯉꯥꯜꯂꯕꯣꯏ ꯅꯤꯡꯉꯤ ꯎꯞꯁꯤꯟꯕ ꯌꯥꯎꯔꯤ ꯂꯣꯏꯅ ꯂꯣꯡꯊꯣꯛꯂꯕꯗꯤ ꯃꯇꯥ ꯑꯃ ꯑꯣꯏꯅꯤꯗꯣ ꯅꯨꯡꯁꯥꯒꯤ ꯃꯉꯥꯟꯗ ꯊꯝꯂꯕꯗꯤ ꯑꯀꯤꯕ ꯑꯃꯗꯤ ꯁꯣꯏꯗꯅ ꯑꯣꯏꯔꯅꯤ ꯃꯤꯡꯁꯦꯜꯗꯒꯤ ꯊꯛꯇꯣꯛꯂꯛꯄ ꯃꯉꯥꯟ ꯑꯁꯤꯗꯤ ꯃꯤꯠ ꯄꯥꯡꯕ ꯉꯝꯕ ꯅꯠꯇꯦ ꯃꯊꯪꯒꯤ ꯅꯨꯃꯤꯠꯇ ꯅꯤꯡꯊꯧꯅ ꯃꯅꯥꯏꯁꯤꯡꯒ ꯂꯣꯏꯅꯅ ꯎꯃꯪꯗ ꯂꯥꯛꯂꯦ ꯑꯄꯪ ꯑꯗꯨꯗ ꯅꯤꯡꯊꯧꯅ ꯃꯤꯡꯁꯦꯜ ꯑꯗꯨꯕꯨ ꯅꯤꯔꯔꯦ ꯑꯄꯪꯁꯨ ꯋꯥ ꯑꯃꯠꯇ ꯍꯥꯏꯗꯅ ꯃꯤꯡꯁꯦꯜ ꯑꯗꯨꯕꯨ ꯅꯤꯡꯊꯧꯗ ꯄꯤꯔꯦ ꯃꯤꯡꯁꯦꯜ ꯑꯗꯨ ꯅꯤꯡꯊꯧꯗꯨꯅ ꯃꯈꯨꯠꯃꯛꯅ ꯀꯣꯅꯨꯡ ꯌꯧꯗ꯭ꯔꯤ ꯐꯥꯎꯕ ꯆꯦꯠꯅ ꯄꯥꯏꯔꯒ ꯄꯨꯔꯛꯏ ꯑꯄꯪꯒꯤ ꯃꯤꯡꯁꯦꯜ ꯅꯤꯡꯊꯧꯅ ꯄꯨꯔꯛꯂꯦ ꯍꯥꯏꯗꯨꯅ ꯂꯩꯕꯥꯛ ꯄꯨꯡꯖꯥꯎ ꯊꯤꯟꯈ꯭ꯔꯦ ꯑꯄꯪ ꯁꯦꯜ ꯃꯌꯥꯝ ꯑꯃ ꯐꯪꯂꯝꯂꯅꯤ ꯁꯅꯥ ꯂꯨꯄꯥ ꯈꯧꯖꯥꯎ ꯁꯣꯏꯗꯅ ꯐꯪꯂꯝꯂꯅꯤ ꯃꯁꯤ ꯉꯥꯛꯇꯅꯤ ꯄꯥꯎ ꯑꯁꯤ ꯑꯄꯪꯒꯤ ꯃꯆꯤꯟ ꯃꯅꯥꯎ ꯃꯇꯩ ꯃꯁꯤꯡ ꯃꯅꯥꯎꯅꯨꯄꯤꯁꯤꯡꯁꯨ ꯇꯥꯔꯦ ꯃꯤꯡꯁꯦꯜ ꯊꯤꯟꯕꯁꯨ ꯃꯈꯣꯏꯁꯨ ꯆꯠꯂꯤꯕꯅꯤ ꯀꯅꯥꯁꯨ ꯎꯃꯪꯗ ꯂꯩꯕꯁꯨ ꯎꯔꯛꯇꯦ ꯅꯤꯡꯊꯧꯅ ꯍꯥꯏꯕꯒꯤ ꯃꯇꯨꯡ ꯏꯟꯅ ꯃꯌꯥꯝ ꯑꯗꯣ ꯄꯪꯄꯩꯗ ꯄꯩꯁꯤꯟꯅꯕ ꯑꯗꯨꯗ ꯃꯈꯣꯏꯁꯨ ꯃꯥꯒꯤ ꯃꯤꯡꯁꯦꯜ ꯄꯩꯁꯤꯜꯂꯨꯕꯗꯅꯤ ꯅꯣꯡꯉꯥꯜꯂꯒ ꯄꯥꯎ ꯑꯁꯤ ꯇꯥꯕꯅꯤ ꯃꯤꯡꯁꯦꯜ ꯑꯗꯨ ꯃꯅꯥꯎꯅꯨꯄꯥ ꯃꯌꯥꯝꯕꯅ ꯑꯄꯪꯒꯤꯅꯤ ꯍꯥꯏꯕ ꯈꯪꯕꯒꯤ ꯋꯥꯅꯤ ꯑꯣ ꯅꯍꯥꯟ ꯃꯈꯩ ꯑꯄꯪ ꯑꯗꯨꯗꯤ ꯎꯃꯪꯗ ꯂꯩꯕ ꯑꯣꯏꯔꯦ ꯑꯗꯨꯒ ꯃꯥꯗꯤ ꯀꯗꯥꯏꯗ ꯆꯠꯈꯤꯕꯅꯣ ꯂꯩꯕꯁꯨ ꯎꯔꯛꯇꯦꯅꯦ ꯑꯄꯪꯗꯣ ꯅꯤꯡꯊꯧꯅ ꯄꯩꯁꯥ ꯃꯔꯦꯞ ꯊꯨꯡꯈꯩ ꯄꯤꯔꯝꯃꯅꯤ ꯁꯅꯥ ꯂꯨꯄꯥ ꯃꯌꯥꯝ ꯑꯃ ꯐꯪꯂꯝꯂꯅꯤ ꯅꯈꯣꯏ ꯃꯔꯤ ꯆꯠꯂꯒ ꯑꯄꯪꯗꯣ ꯑꯃꯨꯛꯇ ꯎꯅꯔꯨꯁꯣ ꯅꯍꯥꯟ ꯃꯈꯩ ꯂꯩꯐꯝ ꯈꯪꯗ꯭ꯔꯕꯁꯨ ꯍꯧꯖꯤꯛꯇꯤ ꯈꯪꯂꯕꯅꯤꯅ ꯎꯃꯪꯗ ꯎꯅꯔꯨꯕ ꯌꯥꯔꯦ ꯃꯥꯒꯤ ꯁꯦꯜꯗꯣ ꯃꯄꯣꯛ 10ꯔꯛ ꯆꯥꯕ ꯉꯝꯃꯔꯣꯏ ꯅꯈꯣꯏꯅ ꯍꯥꯏꯔꯨꯕꯗ ꯑꯄꯪꯅ ꯆꯕꯨꯟ ꯄꯤꯔꯛꯂꯅꯤ ꯑꯄꯪꯗꯤ ꯃꯕꯨꯛ ꯐꯠꯇꯕ ꯅꯠꯇꯦ ꯌꯥꯝꯅ ꯐꯕꯅꯤ ꯑꯁ ꯃꯐꯝ ꯃꯇꯝ ꯈꯪꯗꯅ ꯆꯠꯂꯨꯕꯗ ꯌꯥꯕ ꯎꯃꯪ ꯅꯠꯇꯦꯗ ꯑꯄꯪ ꯎꯅꯕ ꯆꯠꯄ꯭ꯔꯥ ꯍꯥꯏꯕꯕꯨ ꯁꯥꯅ ꯁꯦꯠꯇꯨꯅ ꯆꯥꯈ꯭ꯔꯕꯗꯤ ꯀꯝꯗꯧꯅꯤ ꯃꯤꯡꯁꯦꯜ ꯊꯤꯟꯕ ꯆꯠꯂꯨꯕꯗ ꯀꯅꯥꯝꯇ ꯁꯥꯅ ꯆꯤꯛꯂꯛꯏ ꯈꯣꯠꯂꯛꯏ ꯇꯥꯗꯦ ꯍꯩ ꯃꯗꯨꯗꯤ ꯅꯤꯡꯊꯧꯒ ꯑꯄꯪꯒ ꯌꯥꯅꯅꯕ ꯄꯨꯔꯛꯄꯗꯒꯤ ꯇꯧꯕ ꯑꯣꯏꯔꯝꯒꯅꯤꯅꯦ ꯀꯩꯅꯣ ꯍꯥꯏꯁꯤꯕꯣ ꯑꯄꯪꯒ ꯅꯤꯡꯊꯧꯒ ꯌꯥꯅꯔꯕ꯭ꯔꯅꯦ ꯁꯥ ꯃꯈꯩ ꯎꯃꯪꯗꯒꯤ ꯃꯄꯥꯟ ꯊꯣꯛꯇꯅꯕ ꯃꯤꯡꯁꯦꯜ ꯑꯗꯣ ꯊꯑꯣꯏꯅ ꯅꯤꯡꯊꯧꯅ ꯑꯄꯪꯗꯒꯤ ꯂꯧꯔꯨꯔꯤꯕꯅꯤꯅꯦ ꯑꯄꯪꯒꯤ ꯃꯤꯡꯁꯦꯜꯗꯤ ꯂꯩꯁꯨ ꯂꯩꯇꯦ ꯃꯤꯡꯁꯦꯜ ꯑꯗꯨꯅ ꯀꯗꯥꯏꯗꯒꯤ ꯐꯪꯂꯤꯕ ꯅꯠꯇꯦ ꯃꯤꯡꯁꯦꯜꯗꯨꯅꯕꯨ ꯁꯥ ꯐꯥꯖꯤꯟꯕ ꯊꯥꯗꯣꯛꯄ ꯌꯥꯒꯗ꯭ꯔꯅꯦ ꯍꯩ ꯌꯥꯒꯦ ꯌꯥꯎ ꯌꯥꯔꯣꯏ ꯇꯣꯛꯎ ꯃꯤꯡꯁꯦꯜ ꯑꯗꯨꯗ ꯅꯤꯡꯊꯧꯅꯅꯦ ꯊꯥꯖꯕ ꯑꯃ ꯂꯩ ꯇꯧꯔꯤꯅꯤ ꯑꯗꯨꯒ ꯀꯔꯤꯒꯤꯅꯣ ꯅꯤꯡꯊꯧꯅ ꯂꯩꯕꯥꯛ ꯄꯨꯝꯕꯒꯤ ꯃꯤꯡꯁꯦꯜ ꯎꯃꯪꯗ ꯄꯩꯍꯜꯂꯒ ꯊꯝꯃꯤꯕꯅ ꯑꯄꯪꯒꯤ ꯃꯤꯡꯁꯦꯜꯅ ꯀꯔꯝꯕ ꯃꯤꯡꯁꯦꯜꯅꯣ ꯂꯥꯏ ꯇꯤꯟ ꯆꯪꯗꯕ ꯃꯤꯡꯁꯦꯜ ꯑꯣꯏꯒꯗꯧꯔꯤꯕ꯭ꯔꯕ ꯂꯥꯏ ꯇꯤꯟ ꯆꯪꯗꯕ ꯈꯪꯗꯦ ꯑꯩꯈꯣꯏꯅ ꯈꯪꯗꯦꯕ ꯁꯨꯝꯅ ꯂꯩꯕꯥꯛ ꯑꯁꯤꯒꯤ ꯃꯤꯄꯨꯝ ꯑꯃꯠꯇꯅ ꯈꯪꯕ ꯅꯠꯇꯦ ꯅꯤꯡꯊꯧꯒꯤ ꯌꯥꯊꯪ ꯑꯗꯨꯇꯅꯤ ꯈꯪꯂꯤꯕ ꯑꯃꯕꯨ ꯑꯣꯏꯔꯁꯨ ꯑꯄꯪ ꯎꯅꯔꯨꯗꯕ ꯌꯥꯗꯦ ꯎꯃꯪꯗ ꯊꯨꯅ ꯆꯠꯅꯕ ꯇꯧ ꯑꯄꯪ ꯎꯅꯅꯤꯡꯕꯅ ꯅꯨꯄꯤꯁꯤꯡ ꯑꯗꯨ ꯂꯩꯐꯝ ꯈꯪꯗ꯭ꯔꯦ ꯁꯣꯝꯗꯅ ꯑꯄꯪꯅ ꯃꯤꯡꯁꯦꯜꯁꯤꯡ ꯑꯗꯨꯕꯨ ꯄꯥꯛꯅ ꯆꯥꯎꯅ ꯃꯐꯝ 2-3 ꯊꯣꯛꯅ ꯁꯟꯗꯣꯛꯇꯨꯅ ꯋꯥꯆꯦꯠꯅ ꯆꯞꯇꯨꯅ ꯁꯦꯝꯂꯦ ꯅꯨꯡꯇꯤꯒꯤ ꯃꯤꯡꯁꯦꯜ ꯃꯌꯥꯝ ꯑꯗꯨ
ꯑꯇꯛꯄꯒꯤ ꯊꯕꯛ ꯃꯍꯥꯛꯀꯤ ꯄꯣꯊꯥꯕ ꯂꯩꯇꯕ ꯊꯕꯛ ꯍꯥꯏꯕꯗꯨ ꯑꯣꯏꯔꯦ ꯅꯨꯃꯤꯠ ꯀꯨꯟꯂꯣꯝ ꯆꯪꯅ ꯑꯄꯪꯅ ꯃꯤꯡꯁꯦꯜ ꯑꯗꯨꯕꯨ ꯂꯣꯏꯅ ꯆꯞꯇꯨꯅ ꯁꯦꯝ ꯁꯥꯕ ꯑꯗꯨ ꯂꯣꯏꯔꯦ ꯃꯤꯡꯁꯦꯜ ꯑꯆꯞꯄ ꯃꯄꯥꯛ ꯑꯗꯨ ꯎꯁꯤꯡ ꯑꯗꯨꯗ ꯃꯃꯥꯏ ꯎꯞꯁꯤꯟꯅꯗꯨꯅ ꯉꯥꯔꯒ ꯊꯝꯂꯦ ꯁꯥ ꯃꯌꯥꯝꯁꯨ ꯎꯃꯪꯅ ꯇꯞꯅ ꯍꯟꯖꯤꯟꯅꯔꯛꯂꯗꯨꯅ ꯇꯝꯄꯥꯛꯂꯣꯝꯗ ꯀꯨꯝꯊꯔꯛꯇ꯭ꯔꯦ ꯑꯄꯪꯅ ꯁꯥ ꯑꯃꯠꯇ ꯎꯃꯪ ꯋꯥꯡꯃ ꯑꯁꯣꯡꯕꯗꯒꯤ ꯍꯟꯗꯣꯛꯇꯅꯕ ꯀꯔꯤ ꯎꯄꯥꯏ ꯇꯧꯁꯤꯒꯦ ꯈꯜꯂꯗꯨꯅ ꯂꯩꯔꯤꯉꯩ ꯇꯥꯟꯖꯥꯗꯅꯤ ꯁꯥ ꯈꯔ ꯎꯃꯪꯗꯒꯤ ꯊꯣꯛꯈꯤꯒꯦ ꯇꯧꯕ ꯑꯗꯨ ꯎꯔꯝꯃꯦ ꯑꯄꯪꯅ ꯌꯥꯝꯅ ꯊꯨꯅ ꯃꯤꯡꯁꯦꯜ ꯃꯄꯥꯛ ꯑꯃ ꯄꯥꯏꯔꯒ ꯄꯨꯔꯗꯨꯅ ꯁꯥꯁꯤꯡ ꯑꯗꯨꯒꯤ ꯃꯃꯥꯡꯗ ꯑꯣꯏꯅ ꯎ ꯑꯃꯗ ꯉꯥꯗꯨꯅ ꯊꯝꯃꯤ ꯁꯥꯁꯤꯡ ꯑꯗꯨ ꯀꯤꯕꯅ ꯃꯈꯣꯡ ꯃꯅꯤꯡ ꯍꯜꯂꯛꯏ ꯑꯗꯨꯒ ꯎꯃꯪ ꯃꯅꯨꯡꯗ ꯊꯛ ꯅꯤꯛꯄ ꯃꯈꯩ ꯀꯨꯟꯗꯨꯅ ꯂꯩꯅꯈ꯭ꯔꯦ ꯑꯗꯨꯗꯤ ꯃꯤꯡꯁꯦꯜ ꯃꯌꯥꯝ ꯑꯁꯤ ꯎꯃꯪꯒꯤ ꯃꯥꯏꯀꯩ ꯎꯃꯪꯂꯣꯝꯗ ꯃꯃꯥꯏ ꯑꯣꯟꯁꯤꯜꯂꯒ ꯎꯗ ꯆꯦꯠꯅ ꯉꯥꯔꯒ ꯄꯨꯟꯁꯤꯜꯂꯒꯦ ꯍꯥꯏꯗꯨꯅ ꯈꯟꯈ꯭ꯔꯦ ꯅꯨꯃꯤꯠ ꯀꯌꯥꯅꯤ ꯆꯪꯅ ꯑꯄꯪꯅ ꯂꯩꯔꯤꯕ ꯎꯃꯪ ꯋꯥꯃꯪ ꯆꯤꯡ ꯂꯣꯏꯅ ꯁꯥꯔꯝ ꯌꯦꯡꯂꯒ ꯃꯤꯡꯁꯦꯜꯁꯤꯡ ꯑꯗꯨꯕꯨ ꯊꯦꯠꯇꯨꯅ ꯊꯝꯈ꯭ꯔꯦ ꯍꯧꯖꯤꯛ ꯂꯩꯍꯧꯔꯤꯕ ꯑꯁꯤ ꯈ꯭ꯋꯥꯏꯗꯒꯤ ꯄꯥꯛꯄ ꯆꯥꯎꯕ ꯅꯤꯡꯊꯧꯒꯤ ꯃꯤꯡꯁꯦꯜ ꯑꯗꯨꯇ ꯃꯉꯥꯏꯔꯦ ꯍꯧꯖꯤꯛ ꯃꯅꯨꯡꯗ ꯂꯩꯈꯤꯕ ꯁꯥ ꯑꯃꯠꯇ ꯃꯄꯥꯟ ꯊꯣꯛꯇꯨꯅ ꯆꯠꯄ ꯉꯝꯗ꯭ꯔꯦ ꯆꯠꯂꯨ ꯃꯥꯏꯀꯩꯗ ꯃꯤꯡꯁꯦꯜꯒꯤ ꯃꯤꯡꯁꯦꯜ ꯉꯥꯛꯇ ꯉꯥꯏꯔꯦ ꯃꯤꯡꯁꯦꯜꯅ ꯇꯥꯕ ꯃꯃꯤ ꯑꯗꯨ ꯈꯪꯕꯣꯏ ꯄꯥꯈꯠꯄꯣꯏ ꯃꯅꯤꯡ ꯍꯟꯗꯨꯅ ꯆꯦꯟꯁꯤꯟꯅꯔꯛꯄꯤꯅꯤ ꯁꯥ 4-5 ꯎꯃꯪꯗ ꯍꯜꯂꯛꯇ꯭ꯔꯤ ꯃꯗꯨ ꯃꯉꯥꯏꯔꯦ ꯆꯤꯊꯍꯧꯔꯤꯕ ꯍꯥꯏꯕꯕꯨ ꯂꯝꯂꯛꯇ ꯅꯣꯡꯃ ꯅꯤꯡꯊꯧ ꯃꯅꯥꯏ ꯑꯃꯅ ꯃꯌꯨꯝꯗ ꯅꯨꯃꯤꯗꯥꯡꯗ ꯍꯜꯂꯛꯄꯗ ꯁꯥ ꯑꯃ ꯆꯠꯈꯤꯕ ꯍꯥꯏꯐꯦꯠ ꯎꯍꯧꯏ ꯅꯣꯡꯉꯥꯟꯕꯒ ꯅꯤꯡꯊꯧꯗ ꯇꯝꯃꯤ ꯁꯥ ꯑꯃ ꯃꯃꯥꯡꯗ ꯇꯨꯕꯠ ꯆꯠꯈꯤ ꯍꯥꯏꯗꯨꯅ ꯄꯥꯎꯗꯨ ꯅꯤꯡꯊꯧꯗ ꯇꯝꯂꯕꯗ ꯅꯤꯡꯊꯧꯅꯁꯨ ꯈꯨꯝꯃꯤ ꯅꯪꯅ ꯀꯤꯕꯗꯒꯤ ꯚꯥꯞꯅ ꯎꯕ ꯑꯣꯏꯔꯤꯅꯤ ꯃꯊꯪꯒꯤ ꯅꯨꯃꯤꯠꯇꯁꯨ ꯃꯅꯥꯏ ꯑꯃꯅ ꯇꯝꯃꯤ ꯉꯔꯥꯡ ꯑꯩꯅ ꯁꯥꯅ ꯆꯤꯛꯀꯗꯕ ꯈꯖꯤꯛꯇꯪ ꯅꯤꯡꯊꯧ ꯁꯥꯎꯔꯦ ꯑꯄꯪꯒ ꯋꯥ ꯉꯥꯡꯅꯒꯦ ꯈꯜꯂꯤ ꯃꯅꯥꯏ ꯃꯁꯦꯟ ꯃꯌꯥꯝꯒ ꯂꯣꯏꯅꯅ ꯎꯃꯪꯗ ꯂꯥꯛꯂꯤ ꯑꯄꯪ ꯇꯟꯖꯥ ꯑꯗꯨꯗ ꯎꯃꯪꯒꯤ ꯃꯇꯥꯏ ꯑꯣꯏꯔꯞꯅ ꯃꯤꯡꯁꯦꯜꯁꯤꯡ ꯑꯗꯨꯕꯨ ꯀꯥꯏꯕ ꯇꯨꯕ ꯌꯥꯎꯕ꯭ꯔꯥ ꯍꯥꯏꯅ ꯆꯥꯎꯔꯥꯛꯅ ꯌꯦꯡꯂꯤ ꯅꯤꯡꯊꯧ ꯃꯅꯥꯏꯁꯤꯡꯅ ꯎꯃꯪ ꯑꯗꯨꯗ ꯆꯪꯗ꯭ꯔꯤꯉꯩꯗ ꯑꯄꯪꯅ ꯀꯧꯔꯛꯏ ꯅꯈꯣꯏ ꯀꯗꯥꯏꯗ ꯆꯠꯀꯗꯧꯔꯤꯕꯅꯣ ꯎꯃꯪꯗ ꯆꯪꯕ ꯌꯥꯗꯦ ꯃꯁꯤꯒꯤ ꯎꯃꯪꯁꯦ ꯑꯩꯒꯤ ꯑꯣꯏꯔꯕꯅꯤ ꯑꯄꯪ ꯅꯪꯅ ꯁꯥ ꯑꯃꯨꯛ ꯊꯥꯗꯣꯛꯄ ꯍꯧꯔꯦ ꯍꯧꯖꯤꯛ ꯁꯥ ꯑꯃꯠꯇ ꯌꯨꯝꯂꯛꯇ ꯆꯪꯂꯝꯂꯔꯣꯏ ꯑꯩ ꯏꯅꯥꯏꯁꯤꯡꯅ ꯊꯦꯡꯅꯕ ꯑꯃꯨꯛ ꯈꯛꯇ ꯅꯠꯇꯦ 2-3ꯔꯛ ꯁꯨꯔꯕꯅꯤ ꯅꯪꯒꯤ ꯑꯄꯥꯝꯕ ꯑꯗꯨ ꯑꯩꯅ ꯄꯤꯔꯦ ꯍꯧꯖꯤꯛ ꯁꯅꯥ ꯂꯨꯄꯥ ꯈꯔ ꯑꯃꯨꯛ ꯄꯥꯝꯂꯤꯕ꯭ꯔꯥ ꯑꯩ ꯀꯔꯤꯁꯨ ꯄꯥꯝꯗꯦ ꯑꯗꯨꯕꯨ ꯑꯩꯅ ꯑꯁꯨꯝ ꯈꯟꯕꯗ ꯃꯤꯡꯁꯦꯜ ꯄꯤꯈꯠꯇꯕ ꯁꯣꯏꯗꯅ ꯌꯥꯎꯔꯝꯒꯅꯤ ꯃꯗꯨꯗꯤ ꯀꯅꯥ ꯃꯤꯡꯁꯦꯜ ꯄꯤꯗꯕ ꯌꯥꯎꯔꯤꯕꯒꯦ ꯍꯥꯏꯅ ꯄꯥꯎꯊꯥꯡ ꯂꯥꯎꯈꯤꯕ ꯇꯥꯔꯤ ꯑꯄꯪꯅ ꯍꯥꯏꯕ ꯃꯇꯨꯡ ꯏꯟꯅ ꯂꯩꯕꯥꯛ ꯁꯤꯟꯕ ꯊꯨꯡꯅ ꯄꯥꯎ ꯆꯦꯜꯂꯤ ꯀꯅꯥꯒꯨꯝꯕꯅ ꯃꯁꯥꯒꯤ ꯃꯤꯡꯁꯦꯜ ꯎꯃꯪꯗ ꯊꯝꯗ꯭ꯔꯕꯗꯤ ꯅꯤꯡꯊꯧꯒꯤ ꯗꯟꯗꯤ ꯐꯪꯒꯅꯤ ꯍꯥꯏꯅ ꯅꯤꯡꯊꯧꯒꯤ ꯄꯥꯎꯊꯥꯡ ꯇꯥꯕꯗ ꯃꯌꯥꯝꯅ ꯍꯥꯏꯅꯩ ꯍꯧꯖꯤꯛ ꯐꯥꯎꯕ ꯃꯤꯡꯁꯦꯜ ꯄꯤꯈꯠꯇꯕ ꯌꯥꯎꯔꯤ ꯃꯥꯜꯂꯤ ꯂꯩꯕꯥꯛꯀꯤꯅꯤ ꯅꯤꯡꯊꯧꯒꯤ ꯌꯥꯊꯪꯅꯤ ꯀꯔꯤ ꯀꯥꯟꯅꯕ ꯃꯅꯨꯡ ꯀꯜꯂꯤꯅꯣ ꯁꯥ ꯀꯩ ꯊꯣꯔꯛꯇ꯭ꯔꯤꯕ ꯑꯁꯤ ꯐꯠꯇ꯭ꯔꯥ ꯈꯔ ꯀꯤꯕ ꯅꯨꯃꯤꯠꯇꯗꯤ ꯐꯛꯂꯥꯡꯗ ꯊꯦꯠꯄ ꯃꯤꯡꯁꯦꯜ ꯑꯗꯨꯗ ꯈꯪꯕ ꯌꯥꯎꯗꯅ ꯃꯤꯍꯨꯟ ꯍꯟꯊꯧ ꯌꯥꯗ꯭ꯔꯤꯕꯅꯤ ꯃꯤꯡꯁꯦꯜꯗ ꯏꯃꯤ ꯎꯔꯒ ꯈꯪꯕꯁꯨ ꯌꯥꯎꯔꯤꯕꯅꯤ ꯑꯁꯣꯝꯗꯗꯤ ꯃꯆꯤꯟ ꯃꯧꯄꯥ 2ꯇ ꯂꯩꯕ ꯏꯃꯨꯡ ꯑꯃꯗꯤ ꯃꯤꯡꯁꯦꯜ ꯑꯗꯨꯕꯨ ꯄꯤꯈꯠꯍꯧꯗ꯭ꯔꯦ ꯅꯤꯡꯊꯧꯒꯤ ꯄꯥꯎꯊꯥꯡ ꯑꯗꯨꯕꯨ ꯇꯥꯔꯒ ꯃꯆꯤꯟ ꯃꯧꯄꯥ 2ꯇ ꯂꯩꯕ ꯏꯃꯨꯡ ꯑꯗꯨ ꯃꯤꯡꯁꯦꯜ ꯄꯤꯈꯠꯍꯧꯗ꯭ꯔꯕꯅꯤꯅ ꯃꯤꯡꯁꯦꯜ ꯑꯗꯨꯕꯨ ꯀꯗꯥꯏꯗ ꯄꯤꯔꯨꯒꯗꯕꯅꯣ ꯈꯪꯗ꯭ꯔꯦ ꯑꯍꯥꯟꯕ ꯂꯥꯎꯈꯤꯕ ꯄꯥꯎꯊꯥꯡ ꯑꯗꯨꯗꯤ ꯃꯌꯦꯛ ꯁꯦꯡꯅ ꯎꯃꯪ ꯄꯥꯠꯄꯥꯟ ꯍꯥꯏꯅ ꯄꯟꯕꯅꯤ ꯍꯟꯗꯛꯀꯤꯗꯤ ꯃꯤꯡꯁꯦꯜ ꯄꯤꯍꯧꯗꯕ ꯀꯅꯥ ꯌꯥꯎꯔꯤ ꯃꯁꯤ ꯈꯛꯇꯅꯤ ꯃꯆꯤꯟ ꯃꯧꯄꯥ 2ꯗꯨ ꯄꯥꯈꯠꯄꯅ ꯂꯣꯏꯔꯦ ꯃꯈꯣꯏ ꯌꯨꯝ ꯑꯗꯨꯁꯨ ꯎꯃꯪ ꯃꯅꯨꯡ ꯍꯥꯏꯐꯦꯠ ꯁꯣꯛꯏ ꯇꯝꯄꯥꯛꯇꯤ ꯅꯠꯇꯦ ꯑꯗꯨꯅ ꯅꯤꯡꯊꯧ ꯃꯅꯥꯏꯁꯤꯡꯅ
umang wamang naksin na paugjal piba kibadagi yokshilamdabani. Kanada hangloni, kanaga chatkani khanay machin magpa ado. Machi adudi laisabi mapung phare. Magpa adudi sahi tararom tamag suramgini. Mapa mama animag ikui kuidringayda chingda sing chanbada kaina sarak tamkibani. Makhoyna leiriba yummadasu chingcheptani. Laikaynasu machin magpa mafam adubu thadoklo. Nakhoysu khul nakna kumtharaklo hairabani. Maduda makhoygi asengba lam leitabani adumak leiri. Kairoi laikayda hangjay. Mingsel piba chatpa yahogdre makhoydi pauksu tahogdre. Ngasida paukjenba manai lauramba aduda tabani. Umangdani patpana ma leibani. Maduda mingsel mayam paiduna lehobani. Maduda langsilam. Ngasidi thengle. Hayeng kharangana chatlo sa kai thengnarabadi naraiba kini. Laikaygi mising haibiram. Nongalaga machin magpadu mingsel adubu puraga laikayna takpu umangi maikay aduda lagle. Makhoygi mingsel chithauba si karamda ningthawna khanglibano haiduna ngangnaduna machin magpani kina urak warak phawduna mingsel adubu phongna pairaga chatli. Mingselgi mamaidagi thaktoklakpa mangaladuna umang wamangda phat kapliba adu sa singna oi. Sa phaba nupadu lakla male haiduna narak mongsongda pakthaduna lotne. Umang adubu yogdribra pat adubu leiba amata ude ngangnaduna asum chatle. Tharo thambal satpa pat adu leiba urakle. Pat haibadu adagisi oiramba tare. Haina duna asum changshili. Pat maya yauri. Mingsel mayam paiba ude. Pat ki akoiba adu sinthungna koina chatle. Mingsel amata laimaida taba ude. Pat adubu onarabra haiduna koilai duna yeng. Nupama sang macha amagi manakta chauraba mingsel amagi manakta phamlaga leiba uraklami. Machin magpa ani dusu mingsel mapu dubu oiba tare haina duna sangsilaklami. Apangna nupi amaga nupa macha amaga mahaki manaktamna changlakpa adu urami. Apangna phuk hogatuna kadai tana satkadabano sana pik thalaba umang asida hairami. Asum naksilaga urai. Masak matau ingna phajabi. Hek ubada ungao hanbi saktam mado. Apang ungao kai. Apang di punsida asumna phajaba nupi masa leisabi ma ubada haifam khangdana ngawba ngasi asina ahanbani. Leisabi aduda chagadabagi mawongda yeng. Makutta pairiba mingsel ado apangna urai. Apangna munna chagi haiba matagum yengba aduda kiboi lakboi makhong thanglamba adu lepki. Apangna manak changsilaga leisabi dubu oilai duni yengi. Maupa nupa adugi matawdo munna yengduna lay. Nangshu mingsel thilaklibra. Aidi ningthaugi pauthang tahaudre. Nahaki mingsel ado nangi adum oijo. Ningthauna mingsel thamlude haiduna chairak piraklabadi kamdaune. Nahaki yumdi kadaidagino. Umang asigi mataidane khara lapnari. Ningthauna karisu tawba ngamloi. Ningthaugi lam natre. Laibak asigi ningthauda ira langjaruba yaba nate. Nahakidi aina ningthauda yanaba pumnamak loina hainagani. Nasak adu phajaba adubu nomagi mingselda yenghauba yanaba mingsel ado nanakta adum thamjo. Ima ipa ibungna thilanba yadro. Karigino nangna umangda mathang phawduna mafam asibu tana pikliba angang asiga mingsel thinba nahakna laklibade. Aikhoigi kanasu leitre. Ipanopa asiga aikhoi anida ngaire. Kari haiba ima ipa leitre.
Natra, aishu ima ipa laitre. Chamane. Ado, nang karimata khalluno. Ima ipa laitrabasu, ngasidagi ay lairi haibase, nahak na kaurano. Mingsel ado, puraga chatlo. Ay nangi yung phawba thinbige, sa kay naga sokani. Apang na mamit ado laisabi aduda yengba tokte. Apang tasiyeng na laisabi aduda pungaw-ngawre. Lao, chalase. Ay na yung phawba thinbiga dawribane. Siya, Mingsel asawba siso pasilo. Ay na nangi oy na piraban. Leibaki ningthausibu pakhang asina yamna laina hairi. Mana haiba iluraga dasa tatuna amuk toklabadi kamdauba. Mingsel lairamba imungdo ningthauna haiba inde haiduna akanba chairak pirakani. Ima ipasu leitre. Hauzik yamna tona. Ipa nupa asiga umangi machi aduda lairibane. Ima ipa anina laikidabadi kayam kuile. Kuidri. Hantakta sa mayam umangdagi senthoraktuna. Ahu ba chaba, chikpa, hatpa taurakpada aykhoygi ima ipasu sana hatkibane. Aykhoy isin ipasu chagadabagi taurakpane. Adubu karino khangde amuk handuna chenki. Aykhoy ani hinghore. Phana thekla phawba imaga ipaga umang manungda singchanba chatkibane. Halaktre. Nongalaga makok tu taduna lairame. Phirol matat segaiba khara tarame. Sa singna setuna chaba soidre haina khale. Mi ataisu imung manung halaktre. Sana chakre haina re. Wari sana duna laisabigi mayum yaure. Pakhang aduna Mingsel achauba adubu sumang matonda chay tawduna phajana yungshinduna thambiramle. Siya, Mingsel asina nakhway anina chathokpada puraga chatlo. Nakhoyna lairibu umang ase aigi lamgi manung chanbane. Ningthawna karisu haiba yaro. Aduga ningthawgi manai tholaktuna Mingsel pikhidriba karigino hanglaklabadi apangi lamni manungda laijabani. Nakhoyna yaningdrabadi apangdo pau piraga Mingsel ase lakhwatpiko. Nakhoyna asumna hek haibada ningthaw manai singado nakhoyda kihan khanganba chaiba tawraklabadi aigi nakta lao. Aduga aigi nakta lairasi. Siya, amabu oire. Marak laki. Kudong thiba nanggadaba lairabadi hana aigi umang ase laknaba tawko. Apang na takpasing laisabi aduna thajabaga loinana laihawi. Haujik sa amata umangdagi chintharakpa laitre. Apang na mafam kuding Mingsel thietuna lanbangum koiduna thamkre. Ningthaw santi phangle. Mara tapna panjare. Apang ni Mingsel si phanglamdrabadi mama maharani sa mayam ase khurak khangdana yumlakta sangdana awaba taramgani. Maharani apang se mabukti phabajani. Sana lupa mani mukta pamra haibisu pamde haidana low haibiyati. Mana mathum oina karigumma khara pige haibisu low haibi yadido. Mahaki masada kalakpa mihawba laite. Mana sujabagi kusumman adudi pidaba yadi masini. Ihan hana aina sel sabun mayama mapiramba adasu mahaki kusumani haiba aduda lahubagi wan. Madusu mana kari thabak suribano khangde. Leibak asibu tangkhai ma mangonda pirage haiba phawba yadaba mi asibu jagat asida leiramla. Mahak ishorna soidana sanbirakhini. Mana tawruba thabak khudimak mai paklakhini. Tampaki sarukti amattasu haidana sa kaina thallaba umang wamang adubu magi oijarage haine. Maduna magi karamba wakhalnuni.
Icha nupi si yenghallaga apangdane magi nupi oiningbra haina hangebu khallida aidi. hai maduga hairu yaba natte nupi thibagi wakhalga lerumgadaba mande aidi Icha nupi masak thibasu nate ngauso ngauna rasi leina tabob hek ubada apang adu nungsi ihu tamlakani. Apang umangda leire karamna unangadoriba. Ho adugi budine yam lai. Inay ama ni tharaga apang nahak hayengi numita konungda laktuna ningthauga unaro law hekta haisi. Mama, madu apang harau lagloi. Apang di mida amani sundring chatpani. Numit khara leiraga ningthauna manai ani hum thaduna apang mo ko wasalhali. Umang manung adu changmang amnaba natte. Apang laiba ubra yeng. Apang laiba udi. Sa kai chentorakadra haina tungmang yeng. Adu apang de umathakta thauri bandong taduna haiduna sanaba adu urai. Mi kawbagi makhon tabada sa sing kwechen chenare. Sa mayam umang manung da chenaba adu ubada kibna thak nikpa makai hongna laure. Apang! Nang ining thauna konung dalak taba yade soy ba yade hayo bani ka. Apang tahog daba aikoi silaw. Manai sing adu konung da chen duna halak